ꯀꯨꯝꯖꯥ 2012ꯒꯤ ꯗꯤꯁꯦꯝꯕꯔ ꯇꯥꯡ 23ꯗ ꯐꯤꯜꯝ ꯁ꯭ꯇꯥꯔ ꯃꯣꯃꯣꯀꯣꯕꯨ NSCN-IMꯒꯤ ꯀꯥꯗꯔ ꯂꯤꯚꯤꯡꯁ꯭ꯇꯣꯟ ꯑꯅꯥꯜ ꯀꯧꯕ ꯑꯃꯅ ꯃꯣꯂꯦꯁ ꯇꯧꯈꯤꯕꯒ ꯃꯔꯤ ꯂꯩꯅꯅ ꯃꯤꯌꯥꯝꯅ ꯆꯪꯁꯤꯟꯈꯤꯕ ꯏꯍꯧ ꯑꯃ ꯂꯥꯛꯁꯤꯟꯅꯕ ꯍꯣꯠꯅꯕꯗ ꯄꯨꯂꯤꯁꯅ ꯀꯥꯞꯊꯣꯔꯛꯄ ꯅꯣꯡꯃꯩ ꯃꯔꯨꯅ ꯄꯥꯟꯕꯗꯒꯤ ꯂꯩꯈꯤꯗ꯭ꯔꯕ ꯚꯤꯗꯤꯑꯣ ꯖꯔꯅꯦꯂꯤꯁ ꯊꯥꯡꯖꯝ ꯗ꯭ꯋꯤꯖꯃꯅꯤ ꯑꯇꯣꯞꯄ ꯃꯤꯡ ꯅꯅꯥꯎꯒꯤ ꯊꯥꯡꯃꯩꯕꯟ ꯆꯩꯔꯥꯎ ꯆꯤꯡꯗ ꯂꯩꯕ ꯅꯤꯡꯁꯤꯡ ꯈꯨꯕꯝꯗ ꯅꯤꯡꯁꯤꯡ ꯀꯨꯝꯑꯣꯟ ꯄꯥꯡꯊꯣꯛꯈ꯭ꯔꯦ꯫ ꯊꯧꯔꯝ ꯑꯗꯨꯗ All Manipur Working Journalist Union ꯑꯝꯖꯨꯒꯤ president Bijoy ꯀꯛꯆꯤꯡꯇꯥꯕꯝ, ꯊꯥꯡꯃꯩꯕꯟ ꯌꯨꯅꯥꯏꯇꯦꯗ ꯀ꯭ꯂꯕꯀꯤ ꯄ꯭ꯔꯁꯤꯗꯦꯟꯠ ꯄ꯭ꯔꯇꯥꯞ ꯂꯩꯁꯥꯡꯊꯦꯝ, ꯑꯝꯖꯨꯒꯤ ꯍꯥꯟꯅꯒꯤ ꯄ꯭ꯔꯁꯤꯗꯦꯟꯠ ꯋꯥꯡꯈꯦꯝꯆꯥ ꯁꯝꯖꯥꯏ, ꯑꯝꯖꯨ ꯁ꯭ꯇꯦꯟꯗꯤꯡ ꯀꯃꯤꯇꯤꯒꯤ ꯃꯦꯝꯕꯔꯁꯤꯡ, ꯂꯩꯈꯤꯗ꯭ꯔꯕ ꯊꯥꯡꯖꯝ ꯗ꯭ꯋꯤꯖꯃꯅꯤ ꯑꯇꯣꯞꯄ ꯃꯤꯡ ꯅꯅꯥꯎꯒꯤ ꯏꯃꯨꯡ ꯃꯅꯨꯡ ꯑꯃꯗꯤ ꯂꯩꯀꯥꯏꯒꯤ ꯃꯤꯌꯥꯝꯅ ꯂꯩꯈꯤꯗ꯭ꯔꯕ ꯄꯥꯎꯃꯤ ꯊꯥꯡꯖꯝ ꯗ꯭ꯋꯤꯖꯃꯅꯤ ꯑꯇꯣꯞꯄ ꯃꯤꯡ ꯅꯅꯥꯎꯒꯤ ꯅꯤꯡꯁꯤꯡ ꯈꯨꯕꯝꯗ ꯍꯩ ꯂꯩ ꯀꯠꯄꯒ ꯂꯣꯏꯅꯅ ꯃꯍꯥꯛꯅ ꯍꯤꯡꯂꯤꯉꯩ ꯃꯇꯝꯗ ꯄꯥꯎꯃꯤ ꯑꯃ ꯑꯣꯏꯅ ꯂꯧꯔꯝꯕ ꯊꯧꯗꯥꯡꯁꯤꯡ ꯅꯤꯡꯁꯤꯡꯗꯨꯅ ꯏꯀꯥꯏ ꯈꯨꯝꯅꯕ ꯎꯠꯈꯤ꯫ ꯊꯧꯔꯝ ꯑꯗꯨꯒ ꯃꯔꯤ ꯂꯩꯅꯅ ꯑꯝꯖꯨꯒꯤ ꯄ꯭ꯔꯁꯤꯗꯦꯟꯠ ꯕꯤꯖꯣꯏ ꯀꯛꯆꯤꯡꯇꯥꯕꯝꯅ ꯍꯥꯏ, ꯍꯧꯖꯤꯛ ꯃꯅꯤꯄꯨꯔꯒꯤ ꯑꯣꯏꯔꯤꯕ ꯂꯨꯔꯕ ꯇꯥꯟꯐꯝ ꯑꯁꯤꯗ ꯄꯥꯎꯃꯤꯁꯤꯡꯅ ꯂꯧꯔꯤꯕ ꯊꯧꯗꯥꯡ ꯑꯁꯤ ꯃꯤꯌꯥꯝꯅ ꯈꯪꯕꯤꯕꯒ ꯂꯣꯏꯅꯅ ꯄꯥꯎꯃꯤꯁꯤꯡꯗ ꯈꯨꯗꯣꯡꯊꯤꯕ ꯊꯧꯗꯣꯛ ꯊꯣꯛꯇꯅꯕ ꯀꯣꯑꯣꯄꯔꯦꯁꯟ ꯄꯤꯕꯤꯌꯨ꯫ ꯃꯇꯝ ꯃꯇꯝꯒꯤ ꯏꯔꯥꯡ ꯀꯌꯥꯗ ꯄꯥꯎꯃꯤꯁꯤꯡꯅ ꯃꯤꯌꯥꯝꯗ ꯃꯔꯤꯛ ꯆꯨꯝꯕ ꯄꯥꯎꯗꯝ ꯄꯤꯅꯕ ꯍꯣꯠꯅꯗꯨꯅ ꯂꯥꯛꯂꯤ꯫ ꯄꯥꯎ ꯂꯧꯕ ꯆꯪꯂꯨꯕꯗ ꯈꯨꯗꯣꯡꯊꯤꯕ ꯀꯌꯥ ꯑꯃꯁꯨ ꯅꯪꯕ ꯌꯥꯎꯈ꯭ꯔꯦ꯫ ꯃꯗꯨ ꯐꯥꯎꯕꯗ ꯄꯥꯎꯃꯤꯁꯤꯡꯅ ꯅꯤꯡꯍꯟꯅꯕ ꯂꯩꯇꯅ ꯍꯣꯠꯅꯔꯤꯕ ꯑꯁꯤ ꯃꯤꯌꯥꯝꯒꯤꯅꯤ꯫ ꯄꯥꯎꯃꯤ ꯅꯅꯥꯎꯅ ꯍꯤꯡꯂꯤꯉꯩ ꯃꯇꯝꯗ ꯃꯇꯤꯡ ꯂꯩꯅ ꯑꯃꯗꯤ ꯊꯧꯅꯥ ꯐꯅ ꯍꯣꯠꯅꯖꯔꯝꯕ ꯊꯧꯒꯥꯏꯁꯤꯡ ꯀꯩꯗꯧꯅꯨꯡꯗ ꯀꯥꯎꯔꯣꯏ꯫ ꯃꯍꯥꯛꯅ ꯑꯩꯈꯣꯏ ꯄꯨꯝꯅꯃꯛꯄꯨ ꯊꯥꯗꯣꯛꯇꯨꯅ ꯆꯠꯈ꯭ꯔꯕꯁꯨ, ꯃꯍꯥꯛꯄꯨ ꯅꯤꯡꯁꯤꯡꯍꯧꯅꯕ ꯃꯍꯥꯛꯀꯤ ꯃꯃꯤꯡꯗ ꯄꯥꯎꯃꯤꯁꯤꯡꯒꯤ ꯑꯦꯋꯥꯔꯗ ꯑꯃ ꯊꯝꯅꯕ ꯌꯨꯅꯤꯌꯟ ꯑꯁꯤꯅ ꯈꯟꯅꯔꯤ ꯍꯥꯏꯅ ꯃꯍꯥꯛꯅ ꯐꯣꯡꯗꯣꯛꯈꯤ꯫ ꯅꯅꯥꯎꯒꯤ ꯀꯨꯝꯑꯣꯟ ꯑꯁꯤꯅ ꯂꯥꯛꯄꯗ ꯑꯩꯈꯣꯏꯅ ꯑꯝꯖꯨꯅꯁꯨ ꯋꯥꯈꯜ ꯈꯟꯖꯕ ꯂꯩꯖꯩ꯫ ꯀꯩꯒꯨꯝꯕ ꯃꯇꯝꯗ ꯑꯩꯈꯣꯏꯅ ꯉꯝꯃꯛꯑꯒꯗꯤ ꯀꯩꯒꯨꯝꯕ ꯃꯥꯒꯤ ꯃꯃꯤꯡꯗ ꯑꯦꯋꯥꯔꯗꯅꯤ ꯈꯪꯗꯦ, ꯀꯩꯅꯤ ꯈꯪꯗꯦ ꯑꯃ ꯇꯧꯁꯤꯔꯥ ꯍꯥꯏꯕ ꯑꯩꯈꯣꯏ ꯈꯟꯅꯖꯕ ꯂꯩꯖꯩ꯫ ꯑꯗꯨꯁꯨ ꯃꯇꯝꯒꯤ ꯃꯇꯨꯡ ꯏꯟꯅ ꯑꯩꯈꯣꯏ ꯑꯣꯏꯊꯣꯛꯄ, ꯁꯣꯏꯗꯅ ꯊꯕꯛꯇꯣ ꯑꯣꯏꯊꯣꯛꯄ ꯉꯝꯃꯛꯀꯅꯤ ꯍꯥꯏꯕ ꯊꯥꯖꯩ꯫ ꯑꯗꯨꯅ ꯄꯥꯎꯃꯤꯁꯤꯡꯅ ꯈꯨꯗꯣꯡꯊꯤꯕ ꯀꯌꯥꯗ ꯁꯤꯕ ꯅꯥꯕ ꯌꯥꯎꯈ꯭ꯔꯦ, ꯑꯗꯒꯤ ꯑꯁꯣꯛ ꯑꯄꯟ ꯀꯌꯥ ꯅꯪꯈ꯭ꯔꯦ꯫ ꯑꯗꯨꯅ ꯃꯗꯨ ꯐꯥꯎꯕꯗ ꯑꯩꯈꯣꯏ ꯅꯤꯡꯍꯟꯅꯕ ꯂꯩꯇꯅ ꯍꯣꯠꯅꯔꯤꯕꯁꯤ ꯑꯩꯈꯣꯏ ꯂꯩꯕꯥꯛꯀꯤꯅꯤ, ꯏꯔꯩꯕꯥꯛꯀꯤꯅꯤ, ꯏꯔꯝꯗꯝꯒꯤꯅꯤ, ꯃꯤꯌꯥꯝꯒꯤꯅꯤ ꯍꯥꯏꯕꯁꯤꯃ ꯑꯩ ꯉꯁꯤꯒꯤ ꯊꯧꯔꯝꯁꯤꯒ ꯃꯔꯤ ꯂꯩꯅꯅ ꯃꯌꯥꯝꯗ ꯊꯝꯖꯔꯤ꯫ ꯊꯧꯔꯝ ꯑꯗꯨꯒ ꯃꯔꯤ ꯂꯩꯅꯅ ꯊꯥꯡꯃꯩꯕꯟ ꯌꯨꯅꯥꯏꯇꯦꯗ ꯀ꯭ꯂꯕꯀꯤ ꯄ꯭ꯔꯁꯤꯗꯦꯟꯠ ꯄ꯭ꯔꯇꯥꯞ ꯂꯩꯁꯥꯡꯊꯦꯝꯅ ꯍꯥꯏ, ꯀꯨꯝꯖꯥ 2012ꯒꯤ ꯗꯤꯁꯦꯝꯕꯔ 23ꯗ ꯄꯥꯎꯃꯤ ꯅꯅꯥꯎꯗ ꯈꯨꯗꯣꯡꯊꯤꯕ ꯊꯣꯛꯈꯤꯕ ꯅꯨꯃꯤꯠ ꯑꯗꯨ ꯉꯁꯤꯁꯨ ꯀꯥꯎꯉꯝꯗꯅ ꯅꯤꯡꯁꯤꯡꯂꯤ꯫ ꯅꯨꯃꯤꯠ ꯑꯗꯨꯗ ꯃꯤꯌꯥꯝꯒꯤ ꯏꯍꯧ ꯑꯗꯨꯒꯤ ꯄꯥꯎ ꯂꯧꯅꯕ ꯍꯣꯠꯅꯕꯗ ꯃꯥꯏꯀꯩ ꯈꯪꯗꯅ ꯀꯥꯞꯊꯣꯔꯛꯄ ꯄꯨꯂꯤꯁꯀꯤ ꯅꯣꯡꯃꯩ ꯃꯔꯨ ꯑꯃꯅ ꯄꯥꯟꯗꯨꯅ ꯃꯍꯥꯛ ꯂꯩꯈꯤꯗꯕꯅꯤ꯫ ꯃꯍꯥꯛꯅ ꯉꯁꯤ ꯑꯩꯈꯣꯏꯒꯤ ꯏꯔꯛꯇ ꯂꯩꯇ꯭ꯔꯕꯁꯨ, ꯃꯍꯥꯛꯅ ꯇꯧꯔꯝꯕ ꯊꯕꯛ ꯊꯧꯔꯝꯁꯤꯡ ꯑꯗꯨꯅ ꯃꯔꯝ ꯑꯣꯏꯔꯒ ꯃꯤꯌꯥꯝꯅ ꯃꯍꯥꯛꯄꯨ ꯆꯍꯤ ꯈꯨꯗꯤꯡꯒꯤ ꯅꯤꯡꯁꯤꯡꯗꯨꯅ ꯃꯍꯥꯛꯀꯤ ꯅꯤꯡꯁꯤꯡ ꯈꯨꯕꯝ ꯑꯁꯤꯗ ꯍꯩ ꯂꯩ ꯀꯠꯇꯨꯅ ꯏꯀꯥꯏ ꯈꯨꯝꯅꯕ ꯎꯠꯂꯤ ꯍꯥꯏꯅ ꯃꯍꯥꯛꯅ ꯐꯣꯡꯗꯣꯛꯈꯤ꯫ ꯍꯥꯏꯕꯗꯤ ꯌꯨꯅꯥꯏꯇꯦꯗ ꯀ꯭ꯂꯕꯀꯤ ꯃꯥꯏꯀꯩꯗꯒꯤ ꯑꯝꯖꯨꯒꯤ ꯇꯧꯕꯤꯃꯜꯁꯨ ꯑꯩꯈꯣꯏ ꯄ꯭ꯔꯖꯥꯁꯤꯡꯅ ꯀꯥꯎꯖꯔꯣꯏ꯫ ꯑꯗꯨꯅ ꯃꯇꯨꯡꯗꯁꯨ ꯃꯁꯤ ꯅꯅꯥꯎꯒꯤꯗꯪ ꯅꯠꯇꯕ, ꯑꯝꯖꯨꯒꯤ ꯂꯩꯈꯤꯗꯕ ꯃꯌꯥꯝꯁꯤꯒꯤ ꯃꯐꯝ ꯑꯃ ꯐꯖꯅ ꯃꯐꯝꯁꯤꯗ ꯁꯦꯝꯒꯠꯂꯀꯥꯟꯗ ꯑꯩꯈꯣꯏ ꯇꯨꯔꯤꯖꯝꯒꯤꯒ ꯃꯔꯤ ꯂꯩꯅꯕ ꯃꯑꯣꯡꯗ ꯃꯁꯤ ꯃꯐꯝꯁꯤꯗ ꯂꯥꯛꯄꯗ ꯄꯥꯎꯃꯤꯁꯤꯡꯅ ꯂꯧꯈꯤꯕ ꯊꯧꯗꯥꯡꯁꯤꯁꯨ ꯎꯅꯕ ꯃꯐꯝꯁꯤꯗ ꯁꯦꯝꯒꯠꯄꯗ ꯑꯝꯖꯨꯒꯤ ꯄ꯭ꯔꯁꯤꯗꯦꯟꯠꯇꯁꯨ ꯑꯩꯅ ꯔꯤꯀ꯭ꯋꯦꯁ ꯇꯧꯖꯔꯤ꯫ ꯃꯁꯤ ꯁꯦꯝꯒꯠꯂꯀꯥꯟꯗ ꯑꯩꯈꯣꯏꯒꯤ ꯄꯥꯎꯃꯤꯁꯤꯡꯒꯤ ꯃꯐꯝ ꯑꯃ ꯌꯥꯝꯅ ꯇꯨꯡ ꯀꯣꯏꯅ ꯂꯩꯍꯧꯅꯕꯒꯤ ꯃꯐꯝ ꯑꯃ ꯁꯦꯝꯒꯠꯄꯗ ꯃꯇꯦꯡ ꯄꯥꯡꯕꯤꯌꯨ꯫ ꯑꯗꯨꯒ ꯂꯥꯛꯄꯤꯔꯤꯕ ꯉꯁꯤꯒꯤ ꯊꯧꯔꯝꯁꯤꯗ ꯂꯥꯛꯄꯤꯔꯤꯕ ꯃꯩꯔꯥ ꯄꯥꯏꯕꯤꯁꯤꯡ, ꯄꯥꯎꯃꯤ, ꯑꯗꯒꯤ ꯀ꯭ꯂꯕꯀꯤ ꯃꯌꯥꯝꯕꯨꯁꯨ ꯑꯩꯅ ꯂꯩꯀꯥꯏꯁꯤꯒꯤ ꯃꯍꯨꯠ ꯁꯤꯟꯖꯔꯒ ꯑꯩꯅ ꯀꯣꯛ ꯅꯣꯟꯅ ꯈꯨꯔꯨꯝꯖꯔꯤ꯫ ꯃꯈꯥ ꯇꯥꯕꯗ ꯑꯩꯈꯣꯏꯒꯤ ꯗꯤꯖꯃꯅꯤꯒꯤ ꯅꯅꯥꯎꯒꯤ ꯃꯨꯠꯅꯥꯏꯗꯅ ꯂꯩꯍꯧꯅꯕꯒꯤ ꯀꯩꯅꯣ ꯑꯃꯈꯛꯁꯨ ꯁꯨꯝ ꯂꯤꯁꯥꯡ ꯁꯤꯠꯅ ꯇꯧꯕ ꯌꯥꯅꯕꯗꯣ ꯑꯩꯈꯣꯏ ꯃꯌꯥꯝ ꯈꯟꯅꯃꯤꯟꯅꯔꯒ ꯇꯧꯃꯤꯟꯅꯁꯦ ꯍꯥꯏꯕꯁꯦ ꯑꯩ ꯊꯝꯖꯒꯦ꯫